ꯂꯣꯛꯇꯥꯛ ꯗꯦꯕꯂꯞꯃꯦꯟ ꯑꯣꯊꯣꯔꯤꯇꯤ, LDA workers ꯑꯃꯁꯨꯡ ꯑꯦꯝꯄ꯭ꯂꯣꯌꯤ ꯌꯨꯅꯤꯌꯟꯅ ꯇꯣꯉꯥꯟ ꯇꯣꯉꯥꯟꯕ ꯗꯤꯃꯥꯟ ꯀꯌꯥ ꯇꯧꯔꯗꯨꯅ ꯉꯁꯤꯗꯒꯤ ꯆꯪꯁꯤꯟꯕ ꯍꯧꯒꯅꯤ ꯍꯥꯏꯅ ꯇꯧꯔꯝꯕ ꯁꯤꯖ ꯋꯥꯔꯛ ꯁ꯭ꯇ꯭ꯔꯥꯏꯛ ꯑꯗꯨ ꯌꯥꯅꯕ ꯄꯨꯔꯛꯄꯗꯒꯤ ꯁꯁꯄꯦꯟ ꯇꯧꯈ꯭ꯔꯦ꯫ ꯍꯤꯔꯝ ꯑꯁꯤꯒꯤ ꯃꯇꯥꯡꯗ ꯉꯁꯤ ꯇꯧꯄꯣꯛꯄꯤꯗ ꯂꯩꯕ LDAꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ LDA Workers and Employees Union ꯃꯅꯤꯄꯨꯔꯒꯤ ꯖꯦꯅꯔꯦꯜ ꯁꯦꯀ꯭ꯔꯦꯇꯔꯤ ꯄꯤ ꯁ꯭ꯌꯥꯝ ꯀꯨꯃꯥꯔꯅ ꯍꯥꯏ, Equal work for equal benefit ꯑꯁꯤ ꯑꯊꯨꯕꯗ ꯊꯕꯛꯇ ꯑꯣꯟꯊꯣꯛꯀꯗꯕꯅꯤ꯫ ꯁꯦꯅꯤꯌꯔꯤꯇꯤꯒꯤ ꯃꯇꯨꯡ ꯏꯟꯅ ꯅꯟ ꯇꯦꯛꯅꯤꯀꯦꯜ ꯑꯦꯝꯄ꯭ꯂꯣꯌꯤꯁꯤꯡ ꯄ꯭ꯔꯣꯃꯣꯠ ꯇꯧꯒꯗꯕꯅꯤ꯫ LDAꯒꯤ ꯑꯦꯝꯄ꯭ꯂꯣꯌꯤꯁꯤꯡꯒꯤ ꯑꯣꯏꯕ ꯇꯣꯉꯥꯟꯕ ꯔꯨꯜꯁ ꯑꯦꯟ ꯔꯦꯒꯨꯂꯦꯁꯟ ꯁꯦꯝꯅꯕ ꯑꯃꯗꯤ ꯑꯇꯣꯞꯄ ꯗꯤꯄꯥꯔꯠꯃꯦꯟꯠꯁꯤꯡꯗ ꯄꯤꯕ ꯔꯤꯇꯥꯌꯔꯃꯦꯟꯠ ꯕꯦꯅꯤꯐꯤꯠꯁꯤꯡ LDAꯒꯤ ꯑꯦꯝꯄ꯭ꯂꯣꯌꯤꯁꯤꯡꯗꯁꯨ ꯄꯤꯒꯗꯕꯅꯤ ꯍꯥꯏꯕ ꯗꯤꯃꯥꯟꯗ ꯍꯧꯈꯤꯕ ꯇꯥꯡ 24ꯗꯒꯤ 26 ꯐꯥꯎꯕ ꯁꯤꯠ-ꯏꯟ ꯄ꯭ꯔꯣꯇꯦꯁ ꯇꯧꯗꯨꯅ ꯈꯣꯡꯖꯪ ꯆꯪꯁꯤꯟꯈꯤ꯫ ꯃꯁꯤꯒ ꯏꯔꯣꯏꯅꯅ ꯍꯦꯟꯅ ꯀꯟꯕ ꯈꯣꯡꯖꯪ ꯑꯣꯏꯅ ꯉꯁꯤꯗꯒꯤ ꯁꯤꯖ ꯋꯥꯔꯛ ꯁ꯭ꯇ꯭ꯔꯥꯏꯛ ꯆꯠꯊꯅꯕ ꯊꯧꯔꯥꯡ ꯇꯧꯈꯤ꯫ ꯑꯗꯨꯕꯨ LDAꯒꯤ ꯆꯦꯌꯔꯃꯦꯟ ꯑꯦꯝ ꯑꯁꯅꯤ ꯀꯨꯃꯥꯔ, LDAꯒꯤ management committee, Manipur government service ꯐꯦꯗꯔꯦꯁꯟꯒꯤ president, vice president, secretary ꯑꯃꯗꯤ ꯑꯦꯗꯚꯥꯏꯖꯔ ꯌꯥꯎꯅ LDA Workers and Employees Union ꯃꯅꯤꯄꯨꯔꯒꯤ ꯑꯦꯛꯖꯤꯀ꯭ꯌꯨꯇꯤꯚ ꯃꯦꯝꯕꯔꯁꯤꯡꯒ ꯐꯝꯃꯤꯟꯅꯗꯨꯅ ꯋꯥꯔꯤ ꯁꯥꯅꯕꯗ ꯌꯥꯅꯕ ꯄꯨꯔꯛꯄꯗꯒꯤ ꯁꯤꯖ ꯋꯥꯔꯛ ꯁ꯭ꯇ꯭ꯔꯥꯏꯛꯀꯤ ꯈꯣꯡꯖꯪ ꯑꯁꯤ ꯍꯟꯗꯣꯛꯄꯅꯤ ꯍꯥꯏꯅ ꯃꯍꯥꯛꯅ ꯃꯈꯥ ꯇꯥꯈꯤ꯫ ꯑꯩꯈꯣꯏꯒꯤ ꯑꯣꯅꯔꯦꯕꯜ ꯆꯤꯌꯔꯃꯦꯟ ꯑꯩꯈꯣꯏ ꯁꯥꯔ ꯑꯁꯅꯤ ꯀꯨꯃꯥꯔ ꯑꯃꯗꯤ LDAꯒꯤ ꯍꯦꯗ ꯑꯣꯐ ꯗꯤꯄꯥꯔꯠꯃꯦꯟ ꯑꯣꯏꯔꯤꯕ ꯄ꯭ꯔꯣꯖꯦꯛ ꯗꯥꯏꯔꯦꯛꯇꯔꯒ ꯍꯥꯏꯔꯤꯕ LDAꯒꯤ ꯋꯥꯔꯀꯔꯁ ꯑꯦꯟ ꯑꯦꯝꯄ꯭ꯂꯣꯌꯤꯁ ꯌꯨꯅꯤꯌꯟꯒꯤ ꯖꯦꯅꯔꯦꯜ ꯁꯦꯀ꯭ꯔꯦꯇꯔꯤ ꯑꯃꯗꯤ ꯄ꯭ꯔꯣꯖꯦꯛ ꯗꯥꯏꯔꯦꯛꯇꯔ ꯑꯩꯈꯣꯏ ꯁꯥꯔ ꯚꯒꯇꯣꯟꯒ ꯃꯦꯃꯣꯔꯦꯟꯗꯝ ꯑꯣꯐ ꯑꯟꯗꯔꯁꯇꯦꯟꯗꯤꯡ ꯑꯃ ꯁꯥꯏꯟ ꯇꯧꯅꯩ꯫ ꯍꯥꯏꯔꯤꯕ ꯃꯦꯃꯣꯔꯦꯟꯗꯝ ꯑꯣꯐ ꯑꯟꯗꯔꯁꯇꯦꯟꯗꯤꯡꯗꯣ ꯑꯁꯤꯗ ꯂꯩꯖꯔꯦ, ꯃꯌꯥꯝ ꯑꯁꯤꯗ ꯂꯩꯖꯔꯦ꯫ ꯑꯗꯨꯕꯨ ꯑꯁꯤꯗ ꯑꯩꯈꯣꯏꯅ ꯌꯥꯅꯔꯤꯁꯤ ꯑꯩꯈꯣꯏ ꯇꯥꯡ 29ꯗꯒꯤ ꯑꯩꯈꯣꯏ ꯃꯇꯝ ꯀꯛꯇꯅ ꯁꯤꯖ ꯋꯥꯔꯛ ꯁ꯭ꯇ꯭ꯔꯥꯏꯛ ꯊꯕꯛ ꯂꯦꯞꯄꯒꯤ ꯈꯣꯡꯖꯪ ꯆꯪꯁꯤꯟꯒꯅꯤ ꯇꯧꯔꯝꯕꯗꯣ, ꯑꯁꯤꯒꯨꯝꯂꯕ LDAꯒꯤ ꯄ꯭ꯔꯣꯖꯦꯛ ꯗꯥꯏꯔꯦꯛꯇꯔ ꯁꯥꯔ ꯚꯒꯇꯣꯟ ꯑꯃꯗꯤ ꯑꯣꯅꯔꯦꯕꯜ ꯆꯤꯌꯔꯃꯦꯟ ꯃꯣꯏꯔꯥꯡꯊꯦꯝ ꯑꯁꯅꯤ ꯀꯨꯃꯥꯔ ꯌꯨꯅꯤꯌꯟꯒ ꯐꯝꯃꯤꯟꯅꯔꯕ ꯃꯇꯨꯡꯗ ꯍꯥꯏꯔꯤꯕ ꯑꯩꯈꯣꯏꯅ ꯇꯥꯜꯂꯤꯕ ꯗꯤꯃꯥꯟꯁꯤꯡ ꯑꯁꯦ ꯃꯈꯣꯏꯅ ꯊꯥꯖꯕ ꯄꯤꯔꯛꯄꯗꯒꯤ ꯇꯥꯡ 29ꯗꯒꯤ ꯃꯇꯝ ꯀꯛꯇꯅ ꯑꯩꯈꯣꯏ ꯁ꯭ꯇ꯭ꯔꯥꯏꯛ ꯇꯧꯔꯝꯒꯅꯤ ꯇꯧꯔꯝꯕꯗꯣ, ꯌꯥꯅꯕ ꯑꯁꯤꯒꯤ ꯃꯈꯥꯗ ꯍꯥꯏꯔꯤꯕ ꯑꯩꯈꯣꯏꯒꯤ ꯁ꯭ꯇ꯭ꯔꯥꯏꯛ, ꯁꯤꯖ ꯋꯥꯔꯛꯀꯤ ꯁ꯭ꯇ꯭ꯔꯥꯏꯛ ꯑꯁꯦ ꯃꯇꯝ ꯈꯔꯒꯤ ꯑꯣꯏꯅ ꯁꯁꯄꯦꯟ ꯇꯧꯔꯦ ꯍꯥꯏꯕꯁꯦ ꯃꯤꯗꯤꯌꯥꯒꯤ ꯊꯣꯡꯗ ꯑꯩꯈꯣꯏ ꯑꯃꯨꯛꯀꯁꯨ ꯍꯟꯅ